Face pack. ꯐꯕꯨ ꯐꯖꯩꯅꯦ꯫ ꯈꯪꯉꯦ꯫ ꯇꯧꯔꯤꯁꯤ ꯌꯦꯡꯉꯨ, ꯑꯅꯤꯁꯦ ꯆꯨ ꯍꯦꯛꯈ꯭ꯔꯦ꯫ Hello everyone, good morning. ꯑꯗꯣ ꯉꯁꯤꯁꯦ ꯇꯨꯝ ꯍꯧꯒꯠꯂꯛꯄꯒ ꯅꯨꯡꯁꯥꯁꯦ ꯌꯥꯝ ꯁꯥꯊꯤꯅ ꯁꯥ ꯂꯩꯔꯝꯃꯦ꯫ ꯍꯧꯖꯤꯛ ꯑꯌꯨꯛꯀꯤ ꯄꯨꯡ 10:30, 11 ꯍꯦꯜꯂꯦꯀꯣ꯫ 36 ꯗꯤꯒ꯭ꯔꯤꯅꯤ ꯂꯩꯁꯦ꯫ ꯑꯗꯣ 50 ꯗꯤꯒ꯭ꯔꯤꯗꯩ ꯍꯦꯟꯅ ꯁꯥꯕ ꯑꯗꯨꯃꯥꯏꯅ ꯇꯧꯋꯤ꯫ ꯀꯔꯤ ꯈꯨꯠꯁꯥꯅꯣ ꯈꯪꯗꯦ, ꯅꯨꯡꯁꯥꯁꯦ ꯂꯣꯏ ꯀꯥꯊꯦꯛꯇꯅ ꯂꯣꯏꯔꯦ꯫ ꯏꯁꯥꯒꯁꯦ ꯈꯔꯒ ꯃꯁꯛꯀ ꯊꯤꯖꯕꯁꯤꯒ ꯃꯨꯕꯁꯤꯒ ꯑꯇꯩꯁꯨ ꯌꯥꯗ꯭ꯔꯦ ꯑꯝꯇ꯫ ꯑꯗꯣ ꯅꯨꯡꯁꯥꯁꯦ ꯌꯦꯡꯍꯜꯂꯒꯦ ꯃꯌꯥꯝꯗꯁꯨ ꯀꯌꯥꯝ ꯁꯥꯊꯤꯅ ꯁꯥꯏ ꯍꯥꯏꯁꯦ꯫ ꯀꯔꯤꯅꯣ ꯅꯨꯡꯁꯥꯁꯤꯕꯨ? ꯎꯗꯦ ꯑꯩꯒꯤ ꯃꯣꯕꯥꯏꯜꯁꯤꯗ꯫ ꯎꯔꯦ꯫ ꯁꯨꯔꯖꯃꯅꯤꯁꯦ ꯐꯖꯅ ꯁꯥꯔꯦ꯫ ꯅꯪꯒꯤ ꯈꯨꯠꯁꯥꯁꯤꯅ ꯑꯩꯈꯣꯏꯁꯦ ꯀꯥꯊꯦꯛꯑꯦ꯫ ꯁꯥꯕꯁꯤꯒ ꯑꯅꯤꯁꯤꯅ ꯁꯥꯟꯅꯔꯤꯁꯦ ꯂꯣꯏꯔꯦꯅꯦ꯫ ꯑꯩꯈꯣꯏꯅꯅꯦ ꯁꯤꯅꯤꯡꯉꯀꯥꯟꯁꯤꯗ ꯅꯣꯏ ꯑꯅꯤꯅ ꯇꯧꯔꯤꯁꯦ꯫ ꯈꯨꯠꯁꯥꯁꯤꯗꯤ ꯂꯣꯏꯔꯦ꯫ ꯃꯩꯅꯤ ꯃꯩ, ꯃꯩ꯫ ꯕꯖꯥꯔ ꯇꯥꯕꯗꯩ ꯍꯦꯜꯂꯦ꯫ ꯎꯔꯦꯗꯅꯁꯦ, ꯃꯊꯛꯀꯁꯦ ꯂꯣꯏꯅ ꯕ꯭ꯂꯨꯅꯤ, ꯕ꯭ꯂꯨ꯫ ꯑꯉꯧꯕꯒꯤ ꯕꯪꯁꯥꯗ ꯑꯝꯇ ꯌꯥꯎꯗ꯭ꯔꯦ, ꯂꯣꯏꯅ ꯕ꯭ꯂꯨ ꯀꯂꯔꯅꯤ꯫ ꯀꯃꯥꯏꯅ ꯁꯥꯟꯅꯒꯅꯤ ꯑꯝꯇ ꯈꯜꯂꯨ꯫ ꯑꯩꯁꯨ ꯉꯥꯏꯍꯥꯛ ꯁꯥꯟꯅꯅꯤꯡꯉ ꯁꯥꯟꯅꯊꯣꯛꯑꯦ ꯕꯦꯗꯃꯤꯟꯇꯟ꯫ ꯀꯨꯏꯔ ꯃꯇꯨꯡ ꯁꯥꯟꯅꯩꯅꯤ꯫ ꯁꯨꯃꯥꯏꯅ ꯑꯃꯨꯛ ꯑꯃꯨꯛ ꯁꯥꯟꯅꯕꯁꯦ ꯅꯨꯡꯉꯥꯏꯕꯅꯦ꯫ ꯎꯗꯦꯅꯦ꯫ ꯁꯣꯝꯗ ꯂꯥꯛꯑꯣ, ꯎꯗꯦ꯫ ꯑꯗꯨꯃꯥꯏꯅ ꯂꯩ꯫ ꯁꯣꯝꯗ ꯂꯩ꯫ ꯌꯦꯡꯉꯣ, ꯍꯧꯖꯤꯛ ꯎꯔꯦ꯫ ꯃꯥ ꯀꯩꯅꯣ ꯅꯪ ꯇꯩꯁꯤꯜꯂꯛꯏꯁꯦ? ꯐꯦꯁ ꯃꯥꯛꯁꯂꯣ? Face pack. ꯐꯕꯨ ꯐꯖꯩꯅꯦ꯫ ꯈꯪꯉꯦ꯫ ꯁꯤ ꯂꯧꯊꯣꯔꯛꯄꯗꯒꯤ ꯉꯧꯗꯣꯏ ꯈꯣꯡꯉꯧꯗꯣ? ꯍꯣꯏ꯫ ꯂꯣꯏꯔꯦ꯫ ꯉꯁꯤꯒꯤ ꯄꯨꯖꯥꯁꯤꯗꯤ ꯄꯤꯛꯇꯛꯅ ꯑꯗꯨꯝ ꯇꯧꯔꯦ꯫ ꯒణꯄꯇꯤꯒꯤ ꯄꯨꯖꯥꯁꯦ ꯂꯗꯨ ꯑꯍꯨꯝ, ꯃꯔꯤ, ꯃꯉꯥꯅꯦꯕ, ꯁꯣꯟꯗ ꯑꯃꯒ ꯀꯠꯂꯦ꯫ ꯁꯤꯅ ꯑꯩꯒꯤ ꯔꯨꯝꯒꯤꯀꯣ, ꯑꯩꯒꯤ ꯄꯨꯖꯥ ꯃꯆꯥ ꯇꯧꯖꯕ ꯃꯐꯝ ꯄꯤꯛꯇꯛꯅ꯫ ꯑꯗꯣ ꯉꯁꯤꯁꯦ ꯑꯩꯈꯣꯏ ꯁ꯭ꯀꯨꯜꯗ ꯀ꯭ꯂꯁꯇꯔ ꯂꯩꯌꯦꯕ, ꯁꯥꯎꯠ ꯄꯣꯏꯟ ꯁ꯭ꯀꯨꯜꯒ ꯑꯩꯈꯣꯏꯒꯀꯣ꯫ ꯑꯗꯣ ꯀꯅꯥꯅ ꯉꯝꯗꯣꯏꯅꯣ ꯈꯪꯗꯦ, ꯌꯦꯡꯉꯁꯤ ꯀꯅꯥꯅ ꯉꯝꯃꯤ ꯍꯥꯏꯗꯣ꯫ ꯍꯧꯖꯤꯛ ꯐꯥꯎꯒꯤꯗꯤ ꯑꯩꯈꯣꯏ ꯁ꯭ꯀꯨꯜꯅ ꯂꯤꯗ ꯇꯧꯔꯤ꯫ ꯑꯗꯣ ꯄꯣꯏꯟꯠꯁꯦ ꯑꯩꯈꯣꯏꯅ ꯌꯥꯝꯃꯦ, ꯑꯩꯈꯣꯏꯅ ꯁꯨꯝ ꯉꯝꯃꯅꯦꯅ ꯈꯟꯖꯕꯗ꯫ ꯑꯗꯣ ꯕꯣꯏꯁꯉꯩꯁꯨ ꯁꯥꯟꯅꯕ ꯆꯠꯈꯤ꯫ ꯃꯣꯏꯅ RGSꯀ ꯁꯥꯟꯅꯗꯣꯏꯅꯤ, ꯔꯣꯌꯦꯜ ꯒ꯭ꯂꯣꯕꯦꯜꯒ, ꯔꯣꯌꯦꯜꯒꯤ ꯁ꯭ꯇꯨꯗꯦꯟꯠꯁꯤꯡꯒ꯫ ꯑꯗꯣ ꯑꯩꯈꯣꯏꯅ ꯉꯝꯃꯦꯅꯗꯤ ꯐꯣꯟ ꯇꯧꯔꯒ ꯍꯥꯏꯔꯛꯏ꯫ ꯑꯗꯨꯅꯤ ꯍꯔꯥꯎꯏ ꯁꯨꯃꯥꯏꯅ ꯑꯩꯈꯣꯏ ꯁ꯭ꯀꯨꯜꯅ ꯉꯝꯕꯁꯤꯀꯣ꯫ ꯁꯨꯃꯥꯏꯅ ꯄ꯭ꯔꯥꯎꯗ ꯑꯣꯏꯗꯅꯀꯣ, ꯑꯩꯈꯣꯏ ꯁ꯭ꯇꯨꯗꯦꯟꯠꯉꯩꯅ ꯂꯣꯏ ꯉꯝꯃ ꯉꯝꯃꯒ ꯂꯥꯛꯄꯁꯦ, ꯀ꯭ꯂꯁꯇꯔ ꯁꯥꯟꯅꯕ ꯍꯥꯏꯁꯦ ꯑꯩꯈꯣꯏꯅ ꯁꯨꯝ ꯉꯝꯃ ꯂꯥꯛꯏꯑꯕ꯫ ꯑꯅꯝꯕꯅ ꯉꯝꯃꯦ ꯍꯥꯏꯇꯥꯔꯦ, ꯉꯝꯗꯕꯁꯨ ꯌꯥꯎꯔꯤꯅꯦ꯫ ꯑꯗꯣ ꯁꯨꯃꯥꯏꯅ ꯉꯝꯕꯁꯤꯅ ꯍꯔꯥꯎꯏ꯫ ꯃꯣꯏꯅ ꯇ꯭ꯔꯣꯐꯤꯒ ꯄꯨꯔꯒ ꯂꯥꯛꯄꯁꯦ ꯌꯥꯝꯅ ꯄ꯭ꯔꯥꯎꯗ ꯑꯣꯏꯖꯩ꯫ ꯑꯗꯣ let's ꯁꯤ꯫ ꯃꯣꯏ ꯁꯥꯟꯅꯕꯁꯨ ꯂꯣꯏꯔꯦ, ꯑꯩꯈꯣꯏꯅ ꯉꯝꯃꯦ, ꯃꯣꯏ ꯉꯝꯍꯧꯗ꯭ꯔꯦ꯫ ꯅꯨꯡꯉꯥꯏꯔꯦ, ꯍꯔꯥꯎꯔꯦ꯫ ꯑꯩꯈꯣꯏ ꯁ꯭ꯀꯨꯜꯗ ꯂꯥꯛꯑꯒ ꯑꯩꯈꯣꯏ ꯉꯝꯗꯗꯤ ꯏꯀꯥꯏꯅꯤꯡꯉꯥꯏꯅꯤꯀꯣ꯫ ꯑꯗꯣ ꯑꯩꯈꯣꯏꯅ ꯉꯝꯃꯦ, ꯍꯔꯥꯎꯔꯦ꯫ ꯑꯗꯣ ꯍꯧꯖꯤꯛ ꯂꯥꯏꯒꯤ ꯂꯗꯨ ꯆꯥꯈꯤꯁꯤ ꯃꯌꯥꯝ꯫ ꯉꯁꯥꯏ ꯑꯩꯅ ꯀꯠꯂꯝꯕꯗꯣ ꯂꯗꯨꯗꯣ ꯆꯥꯗꯣꯏꯅꯤ꯫ ꯆꯥꯅꯤꯡꯕꯅ ꯂꯣꯏꯔꯕꯅꯤ, ꯈꯪꯉꯕ? ꯑꯩꯅꯁꯨ ꯀꯣꯟꯅ ꯆꯥꯒꯦꯅ ꯈꯥꯡꯉꯒ ꯂꯩꯅꯦꯕ꯫ ꯑꯗꯣ ꯍꯧꯖꯤꯛ ꯆꯥꯔꯁꯤ꯫ ꯁꯤꯗ ꯂꯩꯔꯦ꯫ ꯈꯨꯍꯥꯎ ꯑꯃꯅꯤ꯫ ꯃꯥ ꯕꯨꯟꯗꯤꯌꯥ ꯂꯗꯨ ꯆꯥꯗꯕ ꯀꯨꯏꯔꯦ꯫ ꯗꯥꯏꯠ ꯇꯧꯔꯤꯉꯩꯗ꯫ ꯍꯥꯎꯋꯦ꯫ ꯆꯥꯏ ꯑꯗꯨꯝ ꯆꯥꯅꯤꯡꯉꯥꯏꯗꯨꯕ ꯑꯩ ꯈꯪꯕ꯫ ꯑꯗꯨꯅ ꯆꯥꯕꯒ ꯌꯥꯗꯦ ꯌꯥꯝꯅ꯫ ꯑꯃ ꯆꯥꯔꯨꯕ ꯑꯅꯤ, ꯑꯍꯨꯝ, ꯃꯔꯤ, ꯃꯉꯥꯒ ꯆꯥꯅꯤꯡꯉꯦ꯫ ꯒꯨꯗ ꯏꯚꯤꯅꯤꯡ ꯃꯌꯥꯝ꯫ ꯏꯊꯥ ꯊꯥꯖꯗꯅ ꯂꯝꯗꯤꯡ ꯌꯧꯔꯛꯑꯦ ꯑꯩꯈꯣꯏꯁꯦ꯫ APBꯗ ꯂꯥꯛꯑꯦ, ꯂꯝꯗꯤꯡꯒꯤꯀꯣ꯫ ꯁꯤꯗ ꯑꯩꯈꯣꯏ ꯏꯅꯝꯃ ꯑꯃ ꯂꯩ, ꯃꯥꯁꯦ ꯄꯨꯂꯤꯁꯅꯦꯕ꯫ ꯑꯗꯣ ꯃꯣꯏ ꯀ꯭ꯋꯥꯇꯔꯗ ꯂꯥꯛꯏꯅꯤ ꯊꯕꯛ ꯑꯃꯒꯤ꯫ ꯑꯗꯣ ꯃꯌꯥꯝꯅ ꯁꯤꯁꯦ ꯂꯝꯗꯤꯡ ꯑꯣꯏꯅ ꯌꯦꯡꯃꯤꯟꯅꯔꯁꯤ꯫ ꯑꯩꯁꯨ ꯑꯍꯥꯟꯕ ꯂꯥꯛꯏꯅꯤ꯫ ꯑꯗꯣ ꯆꯪꯉꯁꯤ ꯂꯥꯛꯑꯣ꯫ ꯃꯌꯥꯝ, ꯍꯧꯖꯤꯛ ꯑꯩꯈꯣꯏ ꯖꯪꯒꯜꯗꯒꯤ ꯆꯠꯂꯤ꯫ ꯃꯣꯏꯒꯤ ꯇꯨ ꯁꯤꯒꯅꯤ, ꯃꯣꯏꯒꯤ ꯑꯥꯔꯃꯤ ꯂꯦꯞꯄꯒꯤꯗꯣ, ꯄꯨꯂꯤꯁ ꯂꯦꯞꯄꯒꯤ ꯇꯧꯔꯤꯗꯣ꯫ ꯁꯤ ꯈꯛꯇꯪ ꯆꯠꯂ ꯁꯤ ꯒ꯭ꯔꯥꯎꯟꯗ? ꯐꯤꯜ ꯑꯆꯧꯕ ꯂꯩꯌꯦꯕ ꯆꯦꯟꯕꯒꯤ꯫ ꯃꯅꯥ ꯑꯃꯣꯠꯄꯒꯤ ꯂꯦꯞꯄꯒꯤ꯫ ꯄꯨꯂꯤꯁ ꯂꯦꯞꯄ ꯂꯥꯛꯅꯔꯤꯁꯦ ꯂꯝꯗꯤꯡꯗ ꯂꯥꯛꯏ ꯑꯩꯗꯣ꯫ ꯑꯗꯨꯒꯅꯤ ꯂꯥꯛꯏꯁꯦ꯫ ꯖꯪꯒꯜꯗꯅꯤ ꯆꯠꯇꯣꯏꯁꯦ꯫ ꯖꯪꯒꯜꯁꯦ ꯐꯕꯨ ꯐꯖꯔꯤ꯫ ꯐꯣꯇꯣ ꯁꯨꯠꯀ ꯇꯧꯕ ꯃꯑꯣꯡ ꯇꯥꯗꯣꯔꯤ꯫ ꯐꯤꯕꯝ ꯑꯃ ꯀꯥꯏꯔꯦ ꯇ꯭ꯔꯦꯟꯗ ꯂꯥꯛꯄꯗ꯫ ꯇ꯭ꯔꯦꯟꯗ ꯂꯥꯛꯏꯕ ꯍꯧꯅꯗꯦꯍꯦ ꯁꯩꯇ꯫ ꯅꯣꯡꯃꯩ ꯕꯣꯝꯒ ꯊꯝꯃꯦ ꯍꯥꯏꯁꯤꯅꯤ, ꯕꯣꯝꯁꯤꯅ꯫ ꯍꯩ, ꯉꯥꯏꯈꯣ, ꯅꯪ ꯂꯩꯕꯩ ꯋꯥ ꯍꯥꯏꯔꯛꯀꯅꯨ꯫ ꯑꯩ ꯑꯍꯤꯡ ꯑꯣꯏꯔꯁꯨ 12 ꯑꯣꯏꯔꯁꯨ ꯆꯠꯈꯤꯗꯣꯏꯅꯦ ꯑꯩ꯫ ꯅꯪꯗꯤ ꯍꯣꯖꯥꯏꯗꯨꯒ ꯌꯧꯍꯧꯔꯅꯤ, ꯑꯩꯗꯤ ꯀꯥꯏ ꯇꯥꯟꯅ ꯆꯠꯇꯣꯏꯅꯣ ꯑꯝꯇ ꯈꯜꯂꯨ꯫ ꯑꯩ ꯆꯪꯅꯤꯡꯗꯔꯦ ꯀꯥꯏꯗ ꯁꯨꯝ꯫ ꯀꯥꯔꯦ꯫ ꯅꯨꯡꯁꯥꯁꯤꯒ ꯕ꯭ꯂꯣꯛ ꯅꯝꯃꯤꯅꯦ꯫ ꯁ꯭ꯀꯨꯜꯒ ꯂꯩꯔꯦ ꯁꯤꯒ, ꯄꯨꯂꯤꯁꯀꯤ ꯁ꯭ꯀꯨꯜꯅꯦ ꯍꯥꯏꯁꯦ꯫ ꯁꯤꯗꯩꯁꯤꯗ ꯄꯨꯂꯤꯁ ꯃꯆꯥꯁꯤꯡꯗꯣ ꯇꯝꯃꯤꯅꯦꯕ꯫ ꯑꯩꯈꯣꯏꯅ ꯂꯥꯛꯏꯅ ꯖꯪꯒꯜ ꯂꯣꯝꯗꯩ ꯁꯣꯔꯠꯀꯠ, ꯁꯤꯅ ꯃꯦꯟ ꯔꯣꯗ꯫ ꯃꯣꯏ ꯔꯨꯝ ꯀꯗꯥꯏꯅꯣ? ꯑꯩꯅ ꯂꯥꯛꯏꯁꯦ ꯑꯩꯒ ꯗꯣꯆꯥꯒꯅꯦꯕ꯫ ꯃꯣꯏꯁꯨ ꯊꯣꯡꯒꯥꯟꯗ ꯉꯥꯏ ꯂꯩꯔꯝꯃꯦ, ꯕꯕꯣꯛꯀ ꯏꯅꯝꯃꯒ꯫ ꯃꯌꯥꯝꯁꯦ, ꯏꯆꯥ ꯃꯌꯥꯝꯁꯦ, ꯏꯆꯥꯁꯦ ꯑꯅꯤꯒ ꯄꯣꯛꯑꯦ ꯑꯩꯗꯤ꯫ ꯀꯣꯠꯆꯦ ꯂꯥꯎꯅ꯫ ꯑꯣ ꯅꯣ, ꯃꯤꯒꯤ ꯗ꯭ꯔꯦꯁꯁꯦ ꯃꯣꯠꯍꯜꯂꯦ꯫ ꯊꯨꯠ꯫ ꯃꯤꯒꯤꯅꯤꯅꯦ ꯁꯦ, ꯑꯩꯒꯤ ꯅꯠꯇꯦꯅꯦ꯫ ꯁꯨꯔꯝ ꯇꯥꯕꯅꯤꯅꯦ ꯁꯤ ꯍꯧꯖꯤꯛ꯫ ꯀꯔꯤ ꯀꯔꯤ ꯃꯃꯤꯡꯁꯨ ꯀꯧꯕꯅꯣ ꯈꯪꯗꯦꯅꯦ ꯃꯁꯛꯀꯁꯦ꯫ ꯂꯝꯗꯤꯡ ꯀꯣꯏꯕ ꯊꯣꯛꯂꯛꯏ ꯑꯩꯈꯣꯏ ꯐꯅꯦꯛ ꯁꯦꯠꯂꯒ, ꯍꯔꯦ ꯀ꯭ꯔꯤꯁꯅ ꯐꯅꯦꯛ ꯁꯦꯠꯂꯒ꯫ ꯍꯅꯨꯕꯩ ꯗꯨꯀꯥꯟꯐꯥꯎ ꯕꯟ꯫ ꯁꯤ ꯑꯩꯈꯣꯏ ꯏꯕꯣꯛꯁꯦ ꯃꯁꯛ ꯌꯥꯝ ꯐꯖꯕꯅꯦ꯫ ꯀꯅꯥꯅꯣ ꯁꯤꯅ? ꯀꯩꯅꯣ, ꯕ꯭ꯂꯣꯛꯅꯤ ꯍꯅꯨꯕꯤꯅ꯫ ꯀꯔꯤꯅꯣ? ꯍꯣꯏ, ꯇꯧ ꯂꯥꯛꯎꯅꯨ꯫ ꯀꯩꯅꯣ? ꯑꯣ, ꯍꯥꯡꯗꯤ ꯍꯥꯡꯉꯦ꯫ ꯃꯁꯛ ꯐꯖꯕꯅꯤ꯫ ꯑꯩꯈꯣꯏ ꯆꯨ ꯕꯒꯥꯟꯗ ꯆꯪꯉꯤ꯫ ꯏꯁ, ꯑꯗꯨꯗꯤ ꯍꯣꯡꯁꯨ ꯍꯣꯡꯉꯝꯒꯅꯤꯅꯦ꯫ ꯍꯣꯏꯅꯦ, 60 ꯄꯤꯕ ꯃꯐꯝꯗ ꯃꯣꯏ 50 ꯌꯣꯟꯕꯅꯦ ꯍꯥꯏꯕ꯫ 50 ꯃꯐꯝꯗ 40 ꯌꯣꯜꯂꯦꯕ꯫ ꯑꯣ꯫ 10 10ꯗꯤ ꯑꯗꯨꯝ꯫ ꯁꯤꯗ ꯂꯩꯇꯦ, ꯁꯨꯛꯆꯪ ꯖꯪꯒꯜꯁꯦ꯫ ꯁꯤ ꯌꯦꯡꯉꯨ ꯇꯨ꯫ ꯑꯩꯈꯣꯏ ꯆꯍꯤ 2 3 ꯂꯩꯔꯛꯏꯁꯦ꯫ ꯊꯣꯛꯇꯦ꯫ ꯁꯦ, ꯁꯦ, ꯆꯨ ꯕꯒꯥꯟꯁꯦ꯫ ꯆꯨ꯫ ꯁꯤꯗꯩ ꯆꯨ ꯑꯃ ꯍꯨꯔꯥꯜꯂ ꯆꯥꯊꯣꯛꯑꯗꯤ ꯍꯥꯎꯔꯅꯤ꯫ ꯃꯥ ꯇꯨ꯫ ꯀꯔꯤ ꯂꯩꯒꯦ ꯆꯥꯗꯣꯟꯅ ꯅꯪ? ꯃꯥꯅ ꯁꯤꯅꯦ꯫ ꯁꯦ ꯁꯨꯃꯤ ꯇꯥꯏꯅꯦ꯫ ꯆꯨ ꯉꯥꯛꯇꯅꯦ ꯌꯦꯡꯉꯨ ꯇꯨ ꯃꯌꯥꯝ꯫ ꯑꯃꯃꯝ ꯂꯟ ꯂꯟꯅ ꯇꯥꯏ꯫ ꯅꯪꯁꯨ ꯀꯃꯥꯏꯅ ꯇꯧ ꯊꯦꯡꯅꯔꯨꯏꯕ ꯁꯤꯗ? ꯀꯔꯤ? ꯅꯪ ꯀꯃꯥꯏꯅ ꯇꯧ ꯈꯪꯉꯨꯏꯅꯣ ꯁꯤꯗ ꯂꯩꯌꯦꯅ? ꯑꯩꯈꯣꯏꯅ ꯁꯪꯒꯣꯝ ꯄꯤ ꯂꯥꯛꯏꯗꯨꯗꯤ ꯅꯨꯄꯤꯗꯣ, ꯅꯨꯄꯤꯗꯣ꯫ ꯑꯣ, ꯁꯤꯗ ꯂꯥꯛꯏꯔꯣ? ꯑꯩꯈꯣꯏꯗ ꯂꯥꯛꯏ ꯅꯨꯄꯤ, ꯁꯤ ꯂꯝꯕꯤꯗ ꯂꯥꯛꯏ꯫ ꯑꯗꯣ ꯁꯤꯅꯤ ꯆꯨ ꯕꯒꯥꯟ꯫ ꯄꯨꯔꯥ ꯚꯣꯖꯄꯨꯔꯤ ꯒꯥꯅꯥꯒ ꯁꯛꯈ꯭ꯔꯦꯍꯦ꯫ ꯑꯗꯨ ꯉꯥꯛꯇꯅꯤ, ꯑꯇꯩ ꯂꯩꯔꯣꯏ꯫ ꯁꯤꯒꯨꯝꯕ ꯚꯨꯁ ꯚꯨꯁ ꯅꯠꯇꯀꯣ꯫ ꯁꯤꯒꯁꯦ ꯍꯦꯛ ꯆꯥꯊꯣꯛꯑꯗꯤ ꯉꯥꯡꯊꯠꯄ꯭ꯔꯥ ꯃꯣꯏ? ꯀꯔꯤ ꯄꯣꯠꯅꯣ? ꯆꯨꯁꯦ꯫ ꯆꯨꯁꯦ꯫ ꯏꯆꯥ ꯏꯕꯦꯝꯃ ꯑꯃꯈꯛ ꯆꯥꯕꯗꯤ ꯉꯥꯡꯉꯝꯃꯣꯏꯗ, ꯑꯩꯈꯣꯏꯅ ꯆꯥꯅꯤꯡꯗꯕꯅ ꯈꯟꯕꯨ ꯈꯜꯂꯨ꯫ ꯉꯥꯡꯉꯝꯃꯣꯏꯗ꯫ ꯑꯩ ꯉꯥꯡꯗꯣꯏꯅꯤ꯫ ꯁꯣꯝꯅ ꯁꯣꯝꯅ ꯌꯥꯝ ꯀꯔꯤ? ꯉꯝꯃꯤꯁꯤꯗꯤ꯫ ꯁꯦꯅ ꯑꯩꯈꯣꯏ ꯌꯨꯝ ꯃꯤ ꯄꯨꯝꯅꯃꯛ ꯎꯗꯣꯏꯅꯤ꯫ ꯑꯩꯈꯣꯏ ꯊꯥꯡ ꯄꯨꯔꯝꯃꯒ ꯆꯥꯊꯣꯛꯀꯗꯕꯅꯤꯀꯣ꯫ ꯇꯨ ꯁꯤꯁꯦ ꯐꯨꯛꯄ ꯌꯥꯒꯗ꯭ꯔꯥ? ꯌꯦꯡꯁꯤ ꯂꯥꯎ꯫ ꯍꯜꯂꯛꯄꯗ꯫ ꯆꯨ ꯍꯨꯔꯥꯟꯕꯤꯒ ꯍꯥꯏꯔꯛꯇꯅ꯫ ꯇꯧꯔꯤꯁꯦ ꯌꯦꯡꯉꯨ, ꯑꯅꯤꯁꯦ ꯆꯨ ꯍꯦꯛꯈ꯭ꯔꯦ꯫ ꯕꯣꯗꯤ ꯕꯤꯜꯗꯔ ꯅꯠꯇꯅꯤ, ꯖꯤꯝ ꯆꯠꯇ꯭ꯔꯁꯨ ꯌꯥꯏ꯫ ꯀꯩꯅꯣ ꯍꯥꯏꯔꯣꯏꯍꯦ꯫ ꯑꯗꯨꯅꯤ ꯍꯥꯏꯁꯦ꯫ ꯌꯥꯝ ꯆꯨꯏ ꯁꯤꯗ꯫ ꯃꯥꯅꯤ, ꯃꯥꯅꯤ꯫ ꯁꯨꯝ ꯃꯤ ꯎꯔꯁꯨꯅꯦ, "हम लोग भैया एक ले लिया, ꯂꯣꯏꯔꯦ꯫ ꯄꯤꯊꯣꯛꯀꯅꯨ꯫ ꯆꯨꯞꯅꯕꯨ ꯌꯦꯡꯒꯦ ꯊꯨꯝꯕ꯭ꯔꯥ ꯍꯥꯏꯅ ꯏꯆꯦꯗ꯫ ꯅꯪꯗꯦꯅꯦ ꯁꯤꯁꯨ꯫ ꯆꯨꯞꯅꯒ ꯌꯦꯡꯈꯤꯗꯣꯔꯦ꯫ ꯆꯪꯉꯅꯤꯗ꯫ ꯁꯟꯗꯥꯒꯤ ꯉꯥꯏꯍꯥꯛ ꯊꯣꯛꯂꯛꯏꯅꯤ꯫ ꯑꯩꯁꯨ ꯗꯍꯤ ꯈꯔ ꯂꯧꯔꯦ, ꯃꯣꯏ ꯆꯥꯅꯤꯡꯉꯦ ꯂꯩꯔꯛꯑꯣ ꯍꯥꯏ꯫ ꯂꯝꯗꯤꯡ ꯕꯖꯥꯔꯅꯤꯁꯦ꯫ ꯑꯥꯏꯁ ꯀ꯭ꯔꯤꯝ ꯑꯣꯏꯅ ꯆꯥꯔꯒꯦ, ꯑꯥꯏꯁ ꯀ꯭ꯔꯤꯝ꯫ ꯃꯟꯗꯤꯔ ꯐꯖꯕ ꯑꯃ ꯂꯩꯌꯦ, ꯌꯦꯡꯉꯨꯔꯁꯤ ꯂꯥꯛꯑꯣ ꯃꯌꯥꯝ꯫ ꯁꯤ ꯂꯩꯔꯦ ꯃꯟꯗꯤꯔꯗꯣ꯫ ꯂꯥꯏꯁꯦ ꯌꯦꯡꯉꯨ, ꯐꯖꯗ꯭ꯔꯥ? ꯖꯦ ꯃꯥꯇꯥ ꯔꯥꯅꯤ꯫ ꯃꯤꯒꯁꯦ ꯂꯥꯏꯁꯨ ꯈꯣꯏꯔꯝꯃꯦ꯫ ꯍꯧꯖꯤꯛ ꯍꯟꯅꯕ ꯇꯧꯔꯅꯤ꯫ ꯄꯨꯡ 8 ꯍꯦꯜꯂꯛꯑꯦꯀꯣ꯫ ꯁꯤꯗ ꯈꯨꯅꯨꯁꯨ ꯃꯌꯥꯝ ꯂꯩ, ꯃꯣꯏ ꯀꯩ ꯀꯩꯅꯣ ꯄꯤꯖꯩ꯫ ꯁꯤꯗ ꯂꯩꯔꯦ ꯂꯝꯗꯤꯡꯒꯤ ꯑꯄꯠꯄ ꯇ꯭ꯔꯦꯟ꯫ ꯆꯠꯁꯤ ꯂꯥꯛꯑꯣ꯫ ꯑꯗꯣ ꯃꯌꯥꯝ ꯀꯣꯏꯕꯁꯨ ꯂꯣꯏꯔꯦ꯫ ꯉꯁꯤꯒꯤ ꯕ꯭ꯂꯣꯒꯁꯦ ꯁ꯭ꯋꯥꯏꯗ ꯁꯨꯝ ꯂꯣꯏꯁꯤꯜꯂꯒꯦ꯫ ꯕꯥꯏ꯫ Good night.